ꯑꯁꯨꯝꯅ ꯇꯣꯝꯄꯣꯛ ꯆꯤꯡꯕꯨꯉꯥꯟꯕ ꯍꯥꯏꯕ ꯑꯍꯜ ꯑꯗꯨꯒ ꯑꯉꯛꯄ ꯁꯨꯔꯨꯡ ꯑꯗꯨꯒꯤ ꯃꯄꯥꯟꯗ ꯊꯣꯔꯛꯂꯝꯃꯤ꯫ ꯃꯄꯥ ꯏꯕꯨꯡꯉꯣ ꯆꯤꯡꯕꯨꯉꯥꯟꯕꯅ ꯄꯔꯥꯜ ꯂꯥꯏꯐꯝꯂꯦꯟ ꯍꯦꯛ ꯊꯥꯗꯣꯛꯈꯤꯕꯒ ꯇꯣꯝꯄꯣꯛꯅ ꯂꯩꯔꯣꯡ ꯑꯃꯁꯨꯡ ꯀꯥꯃꯔꯤꯄꯨ ꯅꯤꯡꯁꯤꯡꯂꯦ꯫ ꯂꯩꯔꯣꯡ ꯑꯃꯗꯤ ꯀꯥꯃꯔꯤꯛꯀꯤ ꯃꯁꯛ ꯎꯕ ꯐꯪꯂꯛꯇ꯭ꯔꯕꯗ ꯁꯨꯔꯨꯡꯒꯤ ꯃꯥꯏꯀꯩ ꯄꯨꯝꯕꯗ ꯌꯦꯡꯂꯛꯏ꯫ ꯃꯈꯣꯏ ꯑꯅꯤꯕꯨ ꯍꯟꯅ ꯍꯟꯅ ꯀꯧꯔꯛꯏ꯫ ꯂꯩꯔꯣꯡ! ꯀꯥꯃꯔꯤꯛ! ꯃꯄꯥꯟ ꯇꯥꯏꯕꯪꯒꯤ ꯃꯔꯥꯝ ꯂꯩꯀꯣꯏꯄꯨꯡ, ꯍꯩꯔꯦꯝ ꯂꯝꯗꯝꯒꯤ ꯄꯥꯈꯪ꯫ ꯅꯍꯥꯛ ꯑꯩꯅ ꯃꯇꯝ ꯀꯌꯥꯗꯒꯤ ꯉꯥꯏꯔꯛꯄ ꯇꯥꯏꯕꯪ ꯃꯤꯑꯣꯏꯕ ꯑꯗꯨ ꯑꯣꯏꯔꯕ꯭ꯔꯥ ꯍꯥꯏꯅ ꯈꯜꯂꯦ꯫ ꯑꯗꯨꯕꯨ ꯍꯧꯖꯤꯛ ꯑꯩꯒꯤ ꯆꯥꯡꯌꯦꯡ ꯑꯁꯤꯗꯤ ꯂꯣꯏꯗ꯭ꯔꯤ꯫ ꯅꯍꯥꯛꯀꯤ ꯅꯇꯤꯛ ꯅꯒꯨꯟ ꯑꯃꯠꯇꯁꯨ ꯍꯧꯖꯤꯛ ꯐꯥꯎꯕꯗ ꯁꯤꯖꯤꯟꯅꯗ꯭ꯔꯤ꯫ ꯄꯔꯥ ꯂꯩꯕꯥꯛ ꯑꯁꯤꯗ ꯅꯍꯥꯛꯀꯤ ꯅꯇꯤꯛ ꯅꯒꯨꯟ ꯅꯊꯧꯅꯥ ꯑꯗꯣ ꯀꯗꯥꯏ ꯐꯥꯎꯕ ꯐꯨꯗꯣꯛꯄ ꯉꯝꯕꯒꯦ, ꯀꯔꯝꯕ ꯑꯑꯣꯟꯕ ꯄꯨꯔꯛꯄ ꯉꯝꯕꯒꯦ ꯍꯥꯏꯕꯗꯨ ꯌꯦꯡꯈꯤꯒꯅꯤ꯫ ꯑꯆꯨꯝꯕ ꯈꯣꯡꯊꯥꯡꯅ ꯅꯍꯥꯛꯄꯨ ꯃꯁꯦꯛ ꯃꯉꯥꯜ ꯅꯥꯏꯔꯕ ꯌꯥꯏ ꯄꯨꯝꯅꯃꯛꯇꯒꯤ ꯊꯣꯏꯔꯕ ꯌꯥꯏꯕꯤꯔꯦꯜ ꯐꯪꯍꯟꯒꯅꯤ꯫ ꯑꯔꯥꯟꯕ ꯈꯣꯡꯊꯥꯡꯅ ꯅꯪꯒꯤ ꯊꯋꯥꯏꯕꯨ ꯄꯤꯈꯝꯅꯍꯟꯒꯅꯤ꯫ ꯍꯥꯏꯅꯔꯨꯕ ꯇꯧꯗꯅ ꯅꯍꯥꯛꯅ ꯑꯩꯒꯤ ꯑꯄꯥꯝꯕꯗꯨꯗꯃꯛ ꯆꯠꯀꯅꯤ ꯍꯥꯏꯕꯁꯤꯗ ꯊꯥꯖꯕ ꯊꯝꯂꯒ ꯑꯩꯍꯥꯛ ꯅꯉꯣꯟꯗ ꯈꯨꯗꯣꯜ ꯑꯃꯗꯤ ꯇꯝꯂꯒꯦ꯫ ꯃꯗꯨꯗꯤ ꯅꯍꯥꯛ ꯄꯔꯥꯜ ꯂꯝꯗꯝꯒꯤ ꯃꯤꯑꯣꯏꯕ ꯑꯃꯒꯨꯝ ꯃꯐꯝ ꯑꯃꯗꯒꯤ ꯑꯃꯗ ꯅꯅꯤꯡ ꯇꯝꯅ ꯎꯆꯦꯛꯀꯨꯝ ꯄꯥꯏꯕ ꯉꯝꯖꯔꯣ꯫" ꯋꯥꯐꯝꯁꯤꯡ ꯑꯁꯤ ꯍꯥꯏꯔꯝꯂꯒ ꯂꯥꯏꯔꯦꯝꯕ ꯑꯗꯨ ꯊꯨꯅꯃꯛ ꯃꯥꯡꯈꯤꯔꯝꯃꯤ꯫ ꯃꯐꯝ ꯃꯔꯝ ꯈꯪꯗꯅ ꯃꯔꯨꯞ ꯀꯥꯏꯅꯔꯕꯗ ꯇꯣꯝꯄꯣꯛ ꯇꯁꯦꯡꯅ ꯂꯝꯃꯥꯡꯅꯔꯕ ꯑꯃꯒꯤ ꯃꯇꯧꯒꯨꯝ ꯄꯔꯥꯜꯒꯤ ꯑꯃꯝꯕ ꯎꯃꯪꯗ ꯃꯥꯏꯀꯩ ꯈꯪꯗꯅ ꯆꯠꯄ ꯍꯧꯔꯛꯂꯝꯃꯤ꯫ ꯑꯃꯔꯣꯝꯗꯗꯤ ꯍꯦꯂꯣꯏ ꯆꯔꯥ ꯆꯥꯕꯤ ꯃꯥꯂꯤꯀꯤꯅꯤꯒ ꯂꯣꯏꯅꯅ ꯄꯔꯥꯜ ꯎꯄꯥꯜ ꯍꯥꯏꯔꯤꯕ ꯃꯐꯝ ꯑꯗꯨꯗ ꯊꯨꯡꯂꯔꯝꯃꯤ꯫ ꯀꯩꯁꯤ ꯀꯌꯥ ꯃꯤꯡꯒꯧꯕꯤ, ꯁꯤꯅꯥꯏꯗꯕꯤ ꯏꯃꯥ ꯏꯕꯦꯝꯃ, ꯅꯆꯥ ꯆꯔꯥ ꯆꯥꯕꯤꯅ ꯉꯁꯤꯗꯤ ꯏꯃꯥꯒꯤ ꯑꯣꯏ ꯊꯪꯕ ꯃꯤꯠ ꯃꯈꯨꯠꯄꯨ ꯄꯨꯗꯨꯅ ꯂꯥꯛꯆꯔꯦ꯫ ꯀꯗꯥꯏ, ꯀꯗꯥꯏ? ꯃꯤꯠ ꯑꯗꯣ ꯑꯩꯒꯤ ꯈꯨꯠꯇ ꯁꯤꯟꯅꯔꯣ, ꯆꯔꯥ ꯆꯥꯕꯤ꯫ ꯅꯍꯥꯛꯅ ꯑꯩꯒꯤ ꯃꯤꯠ ꯑꯅꯤ ꯑꯗꯨ ꯁꯤꯟꯅꯕ ꯅꯨꯃꯤꯠꯇ ꯄꯔꯥꯜꯇ ꯅꯠꯇꯅ ꯃꯔꯣꯜ ꯑꯍꯨꯝꯃꯛ ꯅꯍꯥꯛꯀꯤ ꯑꯣꯏꯔꯒꯗꯕꯅꯤ꯫ ꯃꯄꯥꯟ ꯇꯥꯏꯕꯪꯗ ꯂꯩꯈ꯭ꯔꯕ ꯑꯩꯒꯤ ꯃꯤꯠ ꯌꯦꯠ ꯑꯗꯨꯁꯨ ꯅꯍꯥꯛꯅ ꯄꯨꯔꯛꯀꯅꯤ ꯍꯥꯏꯗꯅ ꯑꯩꯅ ꯉꯥꯏꯔꯛꯂꯤꯕ ꯃꯇꯝ ꯑꯁꯦ ꯀꯌꯥꯗ ꯁꯥꯡꯂꯛꯂꯕ꯫ ꯃꯗꯨꯒꯤꯗꯃꯛꯇ ꯅꯍꯥꯛꯅ ꯍꯥꯏꯕ ꯈꯨꯗꯤꯡ ꯇꯥꯗꯨꯅ ꯂꯥꯛꯂꯕꯅꯤ꯫ ꯁꯝꯂꯥꯡ ꯑꯃ ꯃꯥꯡꯕꯗ ꯄꯥꯡꯒꯜ ꯃꯌꯦꯡ ꯇꯥꯔꯤꯕꯅꯤ꯫ ꯑꯗꯨꯕꯨ ꯀꯩꯁꯤ ꯀꯌꯥꯒꯤ ꯁꯝꯂꯥꯡ ꯑꯃꯅ ꯁꯖꯤ ꯑꯣꯜꯍꯟꯗꯨꯅ ꯃꯄꯥꯟ ꯇꯥꯏꯕꯪ ꯃꯤꯑꯣꯏꯕꯗ ꯃꯔꯥꯜ ꯑꯃꯗꯤ ꯂꯪꯖꯍꯜꯂꯦ꯫ ꯃꯔꯥꯝ ꯂꯩꯀꯣꯏꯄꯨꯡꯒꯤ ꯇꯦꯟꯁꯨꯕ ꯅꯤꯡꯊꯧꯒꯤ ꯃꯃꯣꯝ ꯇꯝꯐꯥ ꯁꯅꯥꯕꯨ ꯄꯨꯔꯛꯂꯕꯗꯤ ꯅꯍꯥꯛꯀꯤ ꯃꯟꯊꯔꯕ ꯍꯛꯆꯥꯡ ꯑꯗꯨꯒ ꯃꯥꯒꯤ ꯅꯤꯡꯊꯤꯔꯕ ꯅꯍꯥ ꯑꯣꯏꯕꯒꯤ ꯐꯖꯔꯕꯤ ꯍꯛꯆꯥꯡ ꯑꯗꯨꯒ ꯑꯣꯟꯊꯣꯛꯅꯕꯤꯒꯦ ꯍꯥꯏꯗꯅ ꯍꯥꯏꯈ꯭ꯔꯦꯗꯅ ꯅꯉꯣꯟꯗ꯫ ꯀꯩꯁꯤ ꯀꯌꯥꯗꯤ ꯍꯥꯏꯈꯤꯕ ꯋꯥ ꯉꯥꯛꯇꯅ ꯈꯛ ꯇꯣꯛꯂꯣꯏ꯫ ꯀꯗꯥꯏ, ꯀꯗꯥꯏ ꯑꯩꯒꯤ ꯃꯤꯠ ꯑꯗꯣ ꯄꯤꯔꯛꯎ꯫ ꯑꯉꯥꯟꯕ ꯍꯥꯏꯕꯗꯣ ꯎꯗꯕ ꯀꯨꯏꯔꯦꯗ꯫ ꯏꯃꯥ ꯏꯕꯦꯝꯃ, ꯇꯦꯟꯁꯨꯕ ꯅꯤꯡꯊꯧꯒꯤ ꯃꯃꯣꯝ ꯑꯗꯣ ꯏꯈꯨꯠ ꯆꯜꯂꯨꯔꯕꯅꯤ꯫ ꯑꯗꯨꯕꯨ ꯄꯔꯥꯜ ꯅꯤꯡꯊꯧ ꯃꯅꯥꯎ ꯏꯕꯨꯡꯉꯣ ꯁꯥꯃꯔꯥꯟꯅ ꯆꯔꯥ ꯆꯥꯕꯤ ꯀꯩꯁꯨꯝꯁꯪꯗꯒꯤ ꯅꯥꯟꯊꯣꯛꯄꯗ ꯅꯠꯇꯅ ꯃꯖꯥ ꯏꯕꯦꯝꯃ ꯇꯝꯐꯥꯕꯨꯁꯨ ꯄꯨꯗꯨꯅ ꯆꯦꯟꯈ꯭ꯔꯦ꯫ ꯄꯨꯝꯅꯃꯛ ꯑꯁꯦ ꯃꯥꯒꯤ ꯇꯥꯡꯖꯂꯨꯞ ꯍꯥꯏꯕꯤ ꯂꯤꯟ ꯍꯅꯨꯕꯤ ꯑꯗꯨꯅ ꯊꯣꯛꯍꯜꯂꯤꯕꯅꯤ꯫ ꯍꯤ, ꯆꯔꯥ ꯆꯥꯕꯤ, ꯃꯗꯨꯗꯤ ꯌꯥꯝꯅ ꯂꯨꯕ ꯋꯥꯅꯤ꯫ ꯑꯩ ꯃꯐꯝ ꯆꯥꯅ ꯂꯩꯍꯧꯔꯒꯦ꯫ ꯑꯩ ꯐꯣꯡꯕ ꯌꯥꯗ꯭ꯔꯦ꯫ ꯅꯪꯒꯤ ꯑꯄꯥꯝꯕꯗꯣ ꯊꯨꯅꯃꯛ ꯍꯥꯏꯔꯣ ꯏꯐꯝꯗ꯫ ꯃꯤꯠ ꯑꯗꯣ ꯁꯤꯟꯅꯔꯣ꯫ ꯀꯗꯥꯏ? ꯑꯩꯒꯤ ꯑꯣꯏ ꯊꯪꯕ ꯃꯤꯠ ꯑꯗꯣ ꯑꯩꯉꯣꯟꯗ ꯁꯤꯟꯅꯔꯣ꯫ ꯃꯥꯌꯣꯛꯅꯕ ꯂꯥꯟꯐꯝ ꯑꯃꯒꯤꯗꯃꯛ ꯂꯥꯟꯃꯤ ꯄꯥꯝꯃꯤ ꯍꯥꯏꯖꯔꯕꯗ ꯀꯩꯁꯤ ꯀꯌꯥꯅ ꯆꯔꯥ ꯆꯥꯕꯤ ꯊꯨꯡꯍꯜꯂꯝꯃꯤ꯫ ꯑꯗꯨꯕꯨ ꯀꯩꯁꯤ ꯀꯌꯥꯒꯤ ꯑꯣꯏ ꯊꯪꯕ ꯃꯤꯠ ꯑꯗꯨꯕꯨꯗꯤ ꯃꯤꯠ ꯄꯨꯡꯕꯥ ꯁꯨꯗꯅꯗꯤ ꯈꯛ ꯁꯤꯟꯅꯈꯤꯔꯣꯏ ꯍꯥꯏꯕ ꯋꯥꯐꯝꯗ ꯊꯥꯖꯍꯟꯗꯨꯅ ꯄꯤꯈꯤꯔꯝꯃꯤ꯫